ꯅꯪꯒꯤ ꯋꯥꯗ ꯇꯥꯎ ꯍꯥꯏꯕ, ꯅꯪꯅ ꯍꯥꯏꯕ ꯈꯛ ꯇꯥꯎ ꯍꯥꯏꯕ꯫ ꯑꯩꯒꯤ ꯋꯥꯗꯤ ꯅꯐꯝꯗ ꯀꯔꯤꯁꯨ ꯃꯃꯜ ꯂꯩꯇꯕ꯫ ꯑꯗꯨꯅꯁꯨ ꯉꯝꯕꯅꯤ ꯏꯔꯥꯏ ꯂꯥꯏꯅ ꯑꯩꯕꯨ ꯃꯤꯔꯥꯏꯔꯝꯕ꯫ ꯅꯪꯗꯤ ꯑꯩꯕꯨ ꯅꯨꯡꯁꯤꯕ ꯅꯠꯇꯦ, ꯑꯩꯕꯨ ꯑꯣꯠꯄꯅꯤ꯫ ꯅꯁꯥꯒꯤ ꯑꯣꯏꯖꯕ ꯈꯔ ꯐꯪꯅꯕꯒꯤꯗꯃꯛ ꯅꯨꯡꯁꯤꯕ ꯁꯥꯕꯤꯔꯝꯕꯅꯤ꯫ ꯅꯪꯅ ꯅꯣꯛꯎ ꯍꯥꯏꯔ ꯅꯣꯛꯄ, ꯀꯞꯄꯨ ꯍꯥꯏꯔ ꯀꯞꯄ꯫ ꯑꯩꯕꯨ ꯅꯪꯒꯤ ꯁꯥꯟꯅꯄꯣꯠꯂꯣ? ꯁꯥꯗ ꯍꯦꯟꯅ ꯇꯝꯊꯤꯕ ꯅꯪꯕꯨ ꯅꯨꯡꯁꯤꯔꯨꯕ ꯃꯍꯩꯅꯦ ꯐꯪꯂꯤꯕ ꯑꯩꯅ꯫ ꯑꯗꯨꯒ ꯉꯁꯤꯅ ꯑꯩꯕꯨ ꯋꯥꯈꯜ ꯂꯦꯞꯇꯕꯤꯅꯤ ꯍꯥꯏꯅ ꯄꯥꯎꯊꯣꯛꯄꯤꯕ꯫ ꯅꯪꯒꯤ ꯀꯔꯤ ꯅꯇꯤꯛꯅꯣ ꯃꯗꯨ ꯍꯥꯏꯕꯒꯤ? ꯑꯩ ꯅꯪ ꯀꯅꯥꯅꯣ ꯈꯪꯗꯦ꯫ ꯃꯤꯠꯃꯥꯡꯁꯤꯗꯩ ꯅꯪ ꯃꯤꯀꯨꯞ ꯑꯃꯠꯇ ꯄꯟꯊꯗ ꯆꯠꯈ꯭ꯔꯣ, ꯆꯠꯂꯣ꯫ ꯑꯩ ꯅꯪꯕꯨ ꯎꯅꯤꯡꯗꯦ, ꯆꯠꯂꯣ꯫ ꯑꯩ ꯅꯪꯕꯨ ꯎꯅꯤꯡꯗꯦ, ꯆꯠꯂꯣ꯫